ꯐ꯭ꯔꯦꯟꯁ, ꯀꯅꯥꯒꯨꯝꯕ ꯃꯔꯨꯞ ꯃꯄꯥꯡ ꯏꯆꯤꯟ ꯏꯅꯥꯎꯁꯤꯡꯒꯤ ꯏꯂꯦꯛꯁꯟ ꯀꯥꯔꯗ ꯃꯥꯡꯈ꯭ꯔꯦ, ꯑꯦꯄ꯭ꯂꯥꯏ ꯇꯧꯈꯤ ꯑꯗꯨꯕꯨ ꯍꯧꯖꯤꯛ ꯐꯥꯎꯕ ꯂꯥꯛꯇ꯭ꯔꯤ ꯍꯥꯏꯔꯒꯗꯤ, ꯉꯁꯤꯒꯤ ꯚꯤꯗꯤꯑꯣ ꯑꯁꯤꯗ ꯀꯔꯝ ꯍꯥꯏꯅ ꯑꯦꯄ꯭ꯂꯥꯏ ꯇꯧꯅꯤ ꯍꯥꯏꯕ ꯈꯪꯒꯦ ꯍꯥꯏ ꯇꯥꯔꯒꯗꯤ, ꯚꯤꯗꯤꯑꯣ ꯑꯁꯤꯕꯨ ꯂꯣꯏꯕ ꯐꯥꯎꯕ ꯌꯦꯡꯉꯨ꯫ ꯑꯗꯨꯒ ꯚꯤꯗꯤꯑꯣ ꯑꯁꯤ ꯈ꯭ꯋꯥꯏ ꯃꯌꯥꯝꯒꯤ ꯀꯥꯟꯅꯕ ꯚꯤꯗꯤꯑꯣꯅꯤ ꯍꯥꯏꯔꯒꯗꯤ, ꯚꯤꯗꯤꯑꯣꯕꯨ ꯂꯥꯏꯛ ꯇꯧꯔꯒ, ꯑꯗꯨꯒ ꯚꯤꯗꯤꯑꯣ ꯑꯁꯤꯕꯨ ꯁꯤꯌꯔ ꯇꯧꯗꯨꯅ ꯈꯪꯗꯕ ꯃꯔꯨꯞ ꯃꯄꯥꯡ ꯑꯃꯗꯤ ꯏꯆꯤꯟ ꯏꯅꯥꯎꯁꯤꯡꯗ ꯁꯟꯗꯣꯛꯄꯤꯌꯨ, ꯃꯌꯥꯝ ꯈꯨꯗꯤꯡꯃꯛꯁꯨ ꯚꯤꯗꯤꯑꯣ ꯑꯁꯤꯒꯤ ꯀꯥꯟꯅꯕ ꯐꯪꯅꯅꯕ꯫ ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯀꯅꯥꯒꯨꯝꯕ ꯏꯆꯤꯟ ꯏꯅꯥꯎꯁꯤꯡꯒꯤ ꯚꯣꯇꯔ ID ꯃꯥꯡꯈ꯭ꯔꯦ, ꯚꯣꯇꯔ ID ꯃꯜꯂꯦ ꯅꯠꯇ꯭ꯔꯒ ꯀꯂꯔꯗ ꯄ꯭ꯔꯤꯟꯠ ꯂꯧꯒꯦ ꯍꯥꯏ ꯇꯥꯔꯒꯗꯤ, ꯑꯁꯨꯝꯅ ꯀꯂꯔꯗ ꯐ꯭ꯔꯤꯗ ꯂꯧꯕ ꯌꯥꯏ꯫ ꯀꯥꯔꯗ ꯑꯁꯤ ꯑꯩꯒꯤ ꯑꯅꯛꯄꯗ ꯂꯩꯕ CSC centre ꯅꯠꯇ꯭ꯔꯒ ꯏꯂꯦꯛꯁꯟ ꯀꯃꯤꯁꯟ ꯑꯣꯐꯤꯁꯇꯒꯤꯁꯨ ꯂꯧꯕ ꯌꯥꯏ, ꯑꯗꯨꯁꯨ ꯄꯩꯁꯥ ꯑꯃꯠꯇ ꯇꯤꯡꯗꯅ꯫ ꯑꯗꯨꯒ ꯑꯣꯟꯂꯥꯏꯟ ꯇꯧꯒꯦ ꯍꯥꯏꯔꯒꯅ ꯑꯗꯨꯁꯨ ꯑꯣꯟꯂꯥꯏꯟ ꯑꯦꯄ꯭ꯂꯥꯏꯁꯨ ꯇꯧꯕ ꯌꯥꯏ꯫ ꯀꯥꯔꯗ ꯑꯩꯒꯤ ꯌꯨꯝꯗ ꯂꯥꯛꯀꯅꯤ, ꯑꯗꯨꯒꯤꯁꯨ ꯄꯩꯁꯥ ꯑꯃꯠꯇ ꯇꯤꯡꯉꯣꯏ꯫ ꯉꯁꯤ ꯑꯩ ꯑꯣꯟꯂꯥꯏꯟ ꯑꯦꯄ꯭ꯂꯥꯏ ꯀꯔꯝ ꯍꯥꯏꯅ ꯇꯧꯒꯅꯤ ꯍꯥꯏꯕꯗꯨ ꯑꯩ ꯃꯊꯪ ꯃꯊꯪ ꯇꯥꯛꯀꯅꯤ꯫ ꯑꯍꯥꯟꯕꯗ ꯃꯣꯕꯥꯏꯜ ꯅꯠꯇ꯭ꯔꯒ PCꯒꯤ ꯕ꯭ꯔꯥꯎꯖꯔ ꯍꯥꯡꯁꯤ꯫ ꯚꯤꯗꯤꯑꯣꯁꯤ ꯃꯌꯦꯛ ꯁꯦꯡꯅ ꯃꯌꯥꯝ ꯈꯪꯅꯅꯕ PCꯗ ꯑꯣꯏꯅ ꯇꯥꯛꯆꯒꯦ꯫ ꯀꯅꯥꯒꯨꯝꯕ PC ꯂꯩꯇꯦ ꯍꯥꯏꯔꯒꯗꯤ ꯃꯣꯕꯥꯏꯜꯒꯤ ꯀ꯭ꯔꯣꯝ ꯕ꯭ꯔꯥꯎꯖꯔ ꯍꯥꯡꯕꯤꯌꯨ, ꯑꯗꯨꯒ ꯁꯔꯆ ꯕꯥꯔꯗ NVSP ꯍꯥꯏꯅ ꯁꯔꯆ ꯇꯧ꯫ ꯁꯔꯆ ꯔꯤꯖꯜꯠ ꯑꯁꯤꯗ ꯂꯥꯛꯄ ꯈ꯭ꯋꯥꯏꯗꯒꯤ ꯃꯊꯛꯇ NVSP service portal ꯑꯁꯤ ꯍꯥꯡꯁꯤ꯫ ꯍꯧꯖꯤꯛ ꯅꯦꯁꯅꯦꯜ ꯚꯣꯇꯔ ꯁꯔꯚꯤꯁ ꯄꯣꯔꯇꯦꯜꯒꯤ ꯄꯦꯖ ꯑꯃ ꯍꯥꯡꯉꯦ꯫ ꯄꯦꯖ ꯑꯁꯤꯗ ꯅꯧꯅ ꯚꯣꯇꯔ ID registration ꯇꯧꯕ ꯌꯥꯏ, ꯚꯣꯇꯔ ID delete ꯇꯧꯕ ꯌꯥꯏ, ꯚꯣꯇꯔ ID correction ꯇꯧꯕ ꯌꯥꯏ, ꯑꯗꯨꯒ ꯂꯣꯏꯅ ꯂꯣꯏꯅꯅ ꯑꯦꯄ꯭ꯂꯤꯀꯦꯁꯟ ꯁ꯭ꯇꯦꯇꯁ ꯆꯦꯛ ꯇꯧꯕ ꯌꯥꯏ꯫ ꯄꯦꯖ ꯑꯁꯤꯗ ꯑꯩꯈꯣꯏ ꯑꯣꯞꯁꯟ ꯀꯌꯥ ꯑꯃ ꯐꯪꯒꯅꯤ꯫ ꯑꯗꯨꯒ ꯚꯣꯇꯔ ꯂꯤꯁꯇ ꯑꯩꯒꯤ ꯃꯤꯡ ꯁꯔꯆ ꯇꯧꯒꯦ ꯍꯥꯏꯔꯒꯅ ꯑꯗꯨꯁꯨ ꯁꯔꯆ ꯇꯧꯕ ꯌꯥꯏ꯫ ꯑꯁꯤꯗ ꯑꯣꯞꯁꯟ ꯑꯃ ꯂꯩ, Application for issue of replacement elector photo identity card, form number 001꯫ ꯑꯁꯤꯒꯤꯁꯨ ꯚꯤꯗꯤꯑꯣ ꯑꯣꯏꯅ ꯑꯩ ꯃꯊꯪꯗ ꯄꯨꯖꯔꯛꯀꯦ꯫ ꯉꯁꯤ ꯀꯔꯝ ꯍꯥꯏꯅ ꯑꯦꯄ꯭ꯂꯥꯏ ꯇꯧꯅꯤ ꯍꯥꯏꯕꯗꯨ ꯑꯩꯈꯣꯏ ꯈꯪꯁꯤ꯫ ꯍꯧꯖꯤꯛ ꯑꯩ ꯑꯣꯞꯁꯟ ꯑꯁꯤꯗ ꯀ꯭ꯂꯤꯛ ꯇꯧꯅꯤ꯫ ꯑꯣꯞꯁꯟ ꯑꯁꯤꯗ ꯀ꯭ꯂꯤꯛ ꯇꯧꯔꯕ ꯃꯇꯨꯡꯗ ꯄꯦꯖ ꯑꯃ ꯑꯣꯄꯦꯟ ꯑꯣꯏꯅꯤ꯫ ꯄꯦꯖ ꯑꯁꯤꯗ ꯑꯩꯈꯣꯏ ꯑꯍꯥꯟꯕꯗ ꯁ꯭ꯇꯦꯠ ꯁꯤꯂꯦꯛ ꯇꯧꯅꯤ꯫ ꯑꯩ ꯀꯔꯤꯒꯨꯝꯕ ꯑꯩ ꯑꯁꯥꯝꯒꯤꯅꯤ ꯅꯠꯇ꯭ꯔꯒ ꯃꯅꯤꯄꯨꯔꯒꯤꯅꯤ ꯍꯥꯏ ꯇꯥꯔꯒꯗꯤ ꯑꯩꯈꯣꯏ ꯃꯅꯤꯄꯨꯔ ꯁꯤꯂꯦꯛ ꯇꯧꯅꯤ꯫ ꯑꯩ ꯈ꯭ꯋꯥꯏ ꯃꯌꯥꯝꯗ ꯈꯪꯅꯕꯒꯤꯗꯃꯛꯇ ꯑꯩ ꯁꯤꯝꯄꯜ ꯑꯩ ꯑꯁꯥꯝ ꯑꯩ ꯁꯤꯂꯦꯛ ꯇꯧꯒꯦ꯫ ꯑꯁꯥꯝ ꯁꯤꯂꯦꯛ ꯇꯧꯔꯕ ꯃꯇꯨꯡꯗ ꯁꯤꯗ ꯑꯩ ꯗꯤꯁꯇ꯭ꯔꯤꯛ ꯑꯩ ꯁꯤꯂꯦꯛ ꯇꯧꯅꯤ, ꯀꯔꯝꯕ ꯗꯤꯁꯇ꯭ꯔꯤꯛꯀꯤꯅꯣ꯫ ꯑꯁꯤꯗ ꯑꯩ ꯁꯤꯝꯄꯜ ꯑꯩ ꯗꯤꯁꯇ꯭ꯔꯤꯛ ꯑꯩ ꯁꯤꯂꯦꯛ ꯇꯧꯅꯤ꯫ ꯑꯁꯤꯗ ꯑꯩ ꯗꯤꯁꯇ꯭ꯔꯤꯛ ꯑꯁꯤꯗ ꯁꯤꯂꯦꯛ ꯇꯧꯔꯕ ꯃꯇꯨꯡꯗ ꯀꯔꯝꯕ ꯑꯦꯁꯦꯝꯕ꯭ꯂꯤꯒꯤ ꯃꯅꯨꯡꯗ ꯆꯟꯕ ꯑꯗꯨ ꯑꯩ ꯑꯁꯤꯗ ꯑꯩ ꯎꯗꯥꯔꯕꯣꯟ ꯁꯤꯂꯦꯛ ꯇꯧꯅꯤ꯫ ꯑꯁꯤꯒꯨꯝꯕ ꯁꯤꯂꯦꯛ ꯇꯧꯔꯕ ꯃꯇꯨꯡꯗ ꯅꯦꯝ ꯑꯣꯐ ꯏꯂꯦꯛꯇꯣꯔ, ꯅꯦꯝ ꯑꯣꯐ ꯏꯂꯦꯛꯇꯣꯔꯁꯤꯗ ꯑꯩ ꯚꯣꯇꯔ IDꯒꯤ ꯃꯤꯡ, ꯃꯊꯛꯇ ꯏꯕ ꯃꯤꯡ ꯑꯗꯨ ꯁꯤꯗ ꯑꯦꯟꯇꯔ ꯇꯧꯅꯤ꯫ ꯁꯤꯒ ꯐꯥꯔꯁ ꯅꯦꯝ, ꯑꯗꯨꯒ ꯑꯁꯤꯗꯅ ꯁꯔꯅꯦꯝ ꯑꯁꯤꯗ ꯑꯩ ꯑꯦꯟꯇꯔ ꯇꯧꯅꯤ꯫ ꯃꯗꯔ, ꯐꯥꯗꯔ ꯑꯣꯕ꯭ꯂꯤꯛ ꯍꯁꯕꯦꯟ ꯅꯦꯝ, ꯑꯁꯤꯗ ꯀꯅꯥꯒꯨꯝꯕ ꯂꯨꯍꯣꯡꯉꯦ ꯍꯥꯏ ꯇꯥꯔꯒꯗꯤ ꯁꯤꯗ ꯑꯩ ꯍꯁꯕꯦꯟꯒꯤ ꯐꯥꯔꯁ ꯅꯦꯝ ꯑꯗꯨꯒ ꯁꯤꯗ ꯁꯔꯅꯦꯝ ꯑꯦꯟꯇꯔ ꯇꯧꯅꯤ꯫ ꯁꯤ ꯑꯦꯟꯇꯔ ꯇꯧꯔꯕ ꯃꯇꯨꯡꯗ 2019 1st ꯖꯅꯋꯥꯔꯤꯗ ꯑꯩꯒꯤ ꯀꯦꯂꯦꯟꯗꯔꯒꯤ ꯃꯇꯨꯡ ꯏꯟꯅ ꯆꯍꯤ ꯀꯌꯥ ꯁꯨꯔꯕ ꯑꯗꯨ ꯑꯁꯤꯗ ꯃꯦꯟꯁꯟ ꯇꯧꯅꯤ꯫ ꯑꯁꯤꯗ ꯃꯦꯟꯁꯟ ꯇꯧꯔꯕ ꯃꯇꯨꯡꯗ ꯁꯤꯗ date of birth, date of birth ꯁꯤꯗ ꯑꯦꯟꯇꯔ ꯇꯧꯅꯤ꯫ ꯗꯦꯠ ꯑꯣꯐ ꯕꯔꯊ ꯁꯤꯗ ꯃꯦꯟꯁꯟ ꯇꯧꯔꯕ ꯃꯇꯨꯡꯗ ꯁꯤꯗ ꯑꯩ ꯃꯦꯜ, ꯐꯤꯃꯦꯜ, ꯖꯦꯟꯗꯔ ꯑꯁꯤꯗ ꯁꯤꯂꯦꯛ ꯇꯧꯅꯤ꯫ ꯃꯦꯜ ꯑꯣꯏꯔꯒꯅ ꯃꯦꯜ, ꯑꯗꯨꯒ ꯐꯤꯃꯦꯜ ꯑꯣꯏꯔꯒꯅ ꯐꯤꯃꯦꯜ ꯑꯩ ꯁꯤꯂꯦꯛ ꯇꯧꯅꯤ꯫ ꯁꯤ ꯁꯤꯂꯦꯛ ꯇꯧꯔꯕ ꯃꯇꯨꯡꯗ ꯑꯦꯗ꯭ꯔꯦꯁ, ꯑꯦꯗ꯭ꯔꯦꯁ ꯑꯁꯤꯗ ꯑꯩꯈꯣꯏ ꯍꯥꯎꯁ ꯅꯝꯕꯔ, ꯑꯗꯨꯗꯒꯤꯗꯤ ꯍꯥꯎꯁ ꯅꯝꯕꯔꯒꯤ ꯃꯈꯥꯗ ꯁꯤꯗ ꯁ꯭ꯇ꯭ꯔꯤꯠ, ꯂꯣꯀꯦꯂꯤꯇꯤ ꯁꯤꯗ ꯑꯦꯟꯇꯔ ꯇꯧꯅꯤ꯫ ꯚꯤꯂꯦꯖ ꯅꯠꯇ꯭ꯔꯒ ꯇꯥꯎꯟ ꯑꯩꯈꯣꯏ ꯑꯁꯤꯗ ꯑꯦꯟꯇꯔ ꯇꯧꯅꯤ꯫ ꯄꯨꯂꯤꯁ ꯁ꯭ꯇꯦꯁꯟ, ꯀꯔꯝꯕ ꯄꯨꯂꯤꯁ ꯁ꯭ꯇꯦꯁꯟꯒꯤ ꯃꯅꯨꯡ ꯆꯟꯕ ꯑꯗꯨ ꯑꯁꯤꯗꯩ ꯑꯦꯟꯇꯔ ꯇꯧꯅꯤ꯫ ꯑꯗꯨꯒ ꯑꯁꯤꯗꯩ ꯄꯤꯟ ꯀꯣꯗ ꯑꯦꯟꯇꯔ ꯇꯧꯅꯤ꯫ ꯑꯗꯨꯒꯤ ꯃꯇꯨꯡꯗ ꯁ꯭ꯇꯦꯠ ꯑꯣꯇꯣꯃꯦꯇꯤꯛ ꯂꯥꯛꯑꯦ, ꯗꯤꯁꯇ꯭ꯔꯤꯛꯁꯨ ꯁꯤꯗ ꯑꯣꯇꯣꯃꯦꯇꯤꯛ ꯂꯥꯛꯑꯦ꯫ ꯏꯄꯤꯛ ꯅꯝꯕꯔ, ꯏꯄꯤꯛ ꯅꯝꯕꯔꯁꯤꯗ ꯑꯩꯒꯤ ꯏꯂꯦꯛꯁꯟ ꯀꯥꯔꯗꯀꯤ ꯑꯩꯒꯤ ꯀꯥꯔꯗ ꯅꯝꯕꯔ ꯑꯗꯨ ꯁꯤꯗ ꯑꯩ ꯑꯦꯟꯇꯔ ꯇꯧꯅꯤ꯫ ꯔꯤꯖꯟ ꯐꯣꯔ ꯑꯦꯄ꯭ꯂꯥꯏ ꯐꯣꯔ, ꯑꯁꯤꯗꯩ ꯁꯤꯝꯄꯜ ꯔꯤꯖꯟ ꯑꯃ ꯑꯩ ꯃꯦꯟꯁꯟ ꯇꯧꯕ ꯃꯊꯧ ꯇꯥꯅꯤ꯫ ꯂꯣꯁ ꯃꯥꯏ ID card, ꯁꯤꯗ ꯁꯤꯝꯄꯜ ꯑꯁꯨꯝꯅ ꯋꯥꯔꯗ ꯑꯃꯅꯤ ꯑꯦꯟꯇꯔ ꯇꯧꯕ ꯃꯊꯧ ꯇꯥꯅꯤ꯫ ꯑꯗꯨꯒꯤ ꯃꯇꯨꯡꯗ I will collect EPIC from VRC oblique CSC꯫ ꯑꯩ ꯀꯔꯤꯒꯨꯝꯕ ꯑꯩ CSC ꯄꯣꯏꯟꯗꯒꯤ ꯀꯂꯦꯛ ꯇꯧꯒꯦ ꯍꯥꯏ ꯇꯥꯔꯒꯅ ꯁꯤ ꯑꯣꯞꯁꯟꯁꯦ ꯆꯨꯁ ꯇꯧꯕ ꯌꯥꯏ꯫ ꯑꯗꯨꯒ ꯀꯔꯤꯒꯨꯝꯕ ꯑꯩ ꯌꯨꯝꯒꯤ ꯑꯦꯗ꯭ꯔꯦꯁꯇ, ꯑꯩꯒꯤ ꯑꯦꯗ꯭ꯔꯦꯁꯇ ꯄꯣꯁꯇ, ꯕꯥꯏ ꯄꯣꯁ ꯂꯧꯒꯦ ꯍꯥꯏ ꯇꯥꯔꯒꯅ ꯑꯗꯨꯁꯨ ꯑꯣꯞꯁꯟ ꯀꯌꯥ ꯑꯃ ꯂꯩ꯫ ꯀꯔꯤꯒꯨꯝꯕ ꯑꯩ ꯕꯥꯏ ꯄꯣꯁ ꯑꯩꯒꯤ ꯌꯨꯝꯗ ꯊꯥꯍꯜꯂꯛꯀꯦ ꯍꯥꯏ ꯇꯥꯔꯒꯗꯤ ꯑꯣꯞꯁꯟ ꯑꯁꯤꯗ ꯑꯩ ꯀ꯭ꯂꯤꯛ ꯇꯧꯅꯤ꯫ ꯁꯤꯒ ꯄ꯭ꯂꯦꯁ ꯑꯦꯟꯇꯔ ꯇꯧꯅꯤ꯫ ꯁꯤꯗ ꯑꯩ ꯄ꯭ꯂꯦꯁ ꯑꯦꯟꯇꯔ ꯇꯧꯅꯤ꯫ ꯑꯗꯨꯒꯤ ꯃꯇꯨꯡꯗ ꯁꯤꯒ ꯑꯩ ꯗꯦꯠ ꯑꯦꯟꯇꯔ ꯇꯧꯅꯤ꯫ ꯗꯦꯠ ꯑꯦꯟꯇꯔ ꯇꯧꯔꯕ ꯃꯇꯨꯡꯗ ꯁꯤ ꯀꯦꯞꯆꯥꯁꯤ ꯁꯤꯗ ꯑꯩ ꯃꯦꯟꯁꯟ ꯇꯧꯅꯤ꯫ ꯀꯦꯞꯆꯥ ꯑꯁꯤ ꯃꯦꯟꯁꯟ ꯇꯧꯔꯕ ꯃꯇꯨꯡꯗ ꯁꯕꯃꯤꯠꯇ ꯀ꯭ꯂꯤꯛ ꯇꯧꯅꯤ꯫ ꯁꯕꯃꯤꯠꯇ ꯀ꯭ꯂꯤꯛ ꯇꯧꯔꯕ ꯃꯇꯨꯡꯗ ꯑꯩꯒꯤ ꯗꯣꯀꯨꯃꯦꯟ ꯑꯞꯂꯣꯗ ꯇꯧ ꯍꯥꯏꯅ ꯑꯩꯉꯣꯟꯗ ꯑꯩꯒꯤ ꯑꯥꯙꯥꯔ ꯀꯥꯔꯗꯀꯤ ꯀꯣꯄꯤ ꯑꯞꯂꯣꯗ ꯇꯧꯔꯒ ꯑꯗꯨꯒꯤ ꯃꯇꯨꯡꯗ ꯄ꯭ꯔꯣꯁꯦꯁ ꯑꯩ ꯀꯝꯄ꯭ꯂꯤꯠ ꯑꯣꯏꯔꯅꯤ꯫ ꯑꯩꯒꯤ ꯑꯦꯄ꯭ꯂꯤꯀꯦꯁꯟ ꯀꯝꯄ꯭ꯂꯤꯠꯂꯤ ꯑꯩ ꯁꯕꯃꯤꯠ ꯇꯧꯔꯕ ꯃꯇꯨꯡꯗ ꯑꯩꯉꯣꯟꯗ ꯔꯤꯐꯔꯦꯟꯁ ꯅꯝꯕꯔ ꯑꯃ ꯑꯩꯉꯣꯟꯗ ꯖꯦꯅꯦꯔꯦꯠ ꯇꯧꯅꯤ꯫ ꯁꯤꯗꯒꯤ ꯑꯦꯄ꯭ꯂꯤꯀꯦꯁꯟ ꯔꯤꯐꯔꯦꯟꯁ ID ꯑꯗꯨ ꯁꯤꯗ ꯑꯩ ꯑꯦꯟꯇꯔ ꯇꯧꯔꯒ ꯑꯩ ꯑꯩꯒꯤ ꯑꯦꯄ꯭ꯂꯤꯀꯦꯁꯟꯒꯤ ꯁ꯭ꯇꯦꯇꯁ ꯈꯨꯗꯤꯡꯃꯛ ꯁꯤꯗꯒꯤ ꯑꯩ ꯇ꯭ꯔꯦꯛ ꯇꯧꯕ ꯌꯥꯅꯤ꯫ ꯑꯁꯨꯝꯅ ꯑꯩꯈꯣꯏ ꯑꯣꯟꯂꯥꯏꯟ ꯑꯦꯄ꯭ꯂꯥꯏ ꯇꯧꯕ ꯌꯥꯏ꯫ ꯐ꯭ꯔꯦꯟꯁ, ꯀꯔꯤꯒꯨꯝꯕ ꯏꯆꯤꯟ ꯏꯅꯥꯎꯁꯤꯡꯅ ꯑꯣꯟꯂꯥꯏꯟ ꯑꯦꯄ꯭ꯂꯥꯏ ꯇꯧꯕꯗ ꯄ꯭ꯔꯣꯕ꯭ꯂꯦꯝ ꯂꯥꯛꯄ ꯇꯥꯔꯒꯗꯤ, ꯄ꯭ꯔꯣꯕ꯭ꯂꯦꯝ ꯊꯣꯛꯄ ꯇꯥꯔꯒꯗꯤ ꯑꯩꯉꯣꯟꯗ ꯀꯣꯃꯦꯟ ꯇꯧꯗꯨꯅ ꯍꯥꯏꯕꯤꯔꯛꯎ꯫ ꯑꯩ ꯈ꯭ꯋꯥꯏ ꯃꯌꯥꯝꯒꯤꯗꯃꯛꯇ ꯃꯊꯪꯒꯤ ꯄ꯭ꯔꯣꯁꯦꯁ ꯀꯔꯝ ꯍꯥꯏꯅ ꯑꯩ ꯑꯗꯨꯒꯤꯁꯨ ꯑꯩ ꯚꯤꯗꯤꯑꯣ ꯄꯨꯗꯨꯅ ꯂꯥꯛꯆꯒꯅꯤ꯫ ꯐ꯭ꯔꯦꯟꯁ, ꯉꯁꯤꯒꯤꯗꯤ ꯚꯤꯗꯤꯑꯣ ꯃꯇꯥꯡ ꯑꯁꯤꯗ ꯂꯣꯏꯁꯤꯟꯖꯔꯒꯦ꯫ ꯃꯊꯪꯗ ꯑꯅꯧꯕ ꯚꯤꯗꯤꯑꯣ ꯑꯃꯒ ꯑꯅꯧꯕ ꯇꯣꯄꯤꯛ ꯑꯃꯒ ꯂꯣꯏꯅꯅ ꯈ꯭ꯋꯥꯏ ꯃꯌꯥꯝꯒꯤꯗꯃꯛꯇ ꯑꯃꯨꯛꯀ ꯂꯥꯛꯆꯒꯦ꯫ ꯐ꯭ꯔꯦꯟꯁ, ꯕꯥꯏ꯫ ꯖꯩ ꯍꯤꯟꯗ, ꯖꯩ ꯚꯥꯔꯠ꯫